ꯌꯦꯡꯉꯣ ꯏꯁꯣꯔꯅ ꯆꯥꯟꯕꯤꯗꯅ ꯑꯩꯈꯣꯏ ꯁ꯭ꯀꯦꯟꯗꯜ ꯑꯃꯐꯥꯎ ꯊꯣꯛꯇ꯭ꯔꯤ MPSCꯒꯤ ꯑꯦꯛꯖꯥꯝ ꯑꯣꯏꯔꯣ ꯗꯣꯛꯇꯔꯒꯤ ꯑꯣꯏꯔꯣ ꯑꯣꯖꯥꯒꯤ ꯑꯣꯏꯔꯣ IRBꯒꯤ ꯑꯣꯏꯔꯣ ꯑꯇꯣꯞꯄ ꯑꯁꯥꯝꯗꯒꯤ ꯑꯣꯏꯔꯣ ꯔꯥꯖꯁꯊꯥꯟꯗ ꯑꯣꯏꯔꯣ ꯑꯃꯗ ꯑꯔꯨꯅꯥꯆꯜꯗ ꯑꯣꯏꯔꯣ ꯊꯣꯛꯏꯁꯦ ꯁ꯭ꯀꯦꯟꯗꯜꯁ ꯍꯥꯏꯗꯤ ꯅꯤꯌꯣꯝ ꯆꯨꯝꯕ ꯈꯤꯇꯪ ꯁꯣꯏꯕ ꯌꯥꯗꯕ ꯑꯗꯨꯅ ꯑꯩꯈꯣꯏ ꯈꯤꯇꯪ ꯀꯤꯌꯔ ꯂꯧꯕꯅꯤ ꯀꯟꯇ꯭ꯔꯣꯚꯔꯁꯤ ꯑꯣꯏꯗꯅꯕ ꯇꯧꯔꯝꯃꯤꯕ ꯄꯣꯠꯁꯤꯡꯗꯣ ꯅꯤꯌꯣꯝ ꯆꯨꯝꯅ ꯇꯧꯕ꯭ꯔꯥ ꯇꯧꯗꯕ꯭ꯔꯥ ꯄ꯭ꯔꯣꯁꯤꯗ꯭ꯌꯣꯔ ꯂꯥꯞꯁꯦꯁ ꯂꯩꯕ꯭ꯔꯥ ꯂꯩꯇꯕ꯭ꯔꯥ ꯀꯔꯝꯍꯥꯏꯅ ꯇꯧꯏ ꯀꯩꯗꯧꯏ ꯍꯥꯏꯕꯗꯨꯒꯤ ꯌꯦꯡꯕꯗ ꯃꯇꯝ ꯈꯔ ꯂꯧꯕꯅꯤ ꯃꯔꯝ ꯆꯥꯕꯈꯩ ꯌꯥꯝ ꯊꯨꯅ ꯍꯥꯏꯗꯣꯛꯀꯅꯤ ꯃꯔꯝ ꯆꯥꯗꯕꯈꯩꯗꯤ ꯑꯩꯈꯣꯏ ꯀꯛꯊꯠꯂꯛꯄ ꯌꯥꯏ ꯃꯔꯝ ꯆꯥꯔꯝꯗꯕ ꯂꯩꯔꯒꯗꯤ ꯑꯩꯈꯣꯏ ꯀꯛꯊꯠꯂꯒ ꯇꯧꯔꯛꯄ ꯌꯥꯏ ꯑꯗꯨꯒ ꯇꯧꯔꯛ ꯇꯥꯔꯒꯁꯨ ꯍꯥꯟꯅꯒꯤ ꯊꯥꯈꯤꯕ ꯃꯤꯁꯤꯡꯗꯨꯗꯤ ꯑꯩꯈꯣꯏ ꯑꯦꯁ ꯕꯥꯔ ꯑꯣꯏꯍꯜꯂꯣꯏ ꯃꯣꯏ ꯑꯗꯨꯝ ꯄ꯭ꯔꯥꯏꯌꯣꯔꯤꯇꯤ ꯄꯤꯒꯅꯤ ꯑꯗꯨꯒ ꯃꯔꯝ ꯆꯥꯕꯁꯤꯡꯗꯤ ꯁ꯭ꯀꯦꯟꯗꯂꯦꯁ ꯑꯣꯏꯔꯣꯏꯗꯕꯁꯤꯡ ꯑꯗꯨꯒꯨꯝꯕꯗꯤ ꯑꯩꯈꯣꯏ ꯊꯨꯅ ꯍꯥꯏꯗꯣꯔꯛꯑꯅꯤ ꯑꯗꯨꯒ ꯁ꯭ꯀꯦꯟꯗꯂꯁ ꯑꯣꯏꯒꯗꯕ ꯄ꯭ꯔꯣꯁꯦꯁꯇ ꯈꯔ ꯑꯩꯈꯣꯏ ꯇꯣꯛꯑꯝꯗꯥꯏꯅꯤ ꯀꯥꯏꯅ ꯀꯥꯇꯨ ꯀꯥꯔꯟ ꯇꯧꯁꯜꯂꯝꯕ ꯌꯥꯎꯔꯝꯃꯒꯗꯤ ꯑꯩꯈꯣꯏ ꯃꯗꯨꯃꯗꯤ ꯗꯤꯂꯦꯠ ꯇꯧꯒꯅꯤ ꯑꯩꯈꯣꯏ ꯀꯛꯑꯒ ꯑꯅꯧꯕ ꯇꯧꯒꯅꯤ